ꯆꯥꯛꯀꯟ ꯆꯥꯔꯤꯡ ꯀꯦꯃꯦꯔꯥ ꯁ꯭ꯇꯦꯟ ꯇꯨꯈꯤꯕ ꯆꯤꯀꯜ ꯊꯣꯡꯕ ꯑꯗꯨꯒ ꯄꯥꯟ ꯏꯔꯣꯟꯕ ꯑꯃꯒ ꯃꯌꯥꯝ ꯆꯥꯕ ꯍꯨꯟꯖꯤꯟꯖꯔꯒꯦ ꯃꯌꯥꯝ ꯃꯨꯛꯕꯥꯡꯁꯤꯁꯨ ꯀꯨꯏꯅ ꯅꯝꯃꯨꯗ꯭ꯔꯕꯅꯤꯅ ꯃꯌꯥꯝ ꯀꯃꯥꯏꯅ ꯅꯝꯕꯅꯣ ꯀꯥꯎꯈ꯭ꯔꯦ ꯃꯌꯥꯝ ꯁꯤꯗꯩꯗꯤ ꯃꯈꯥ ꯇꯥꯅ ꯑꯗꯨꯝ ꯃꯨꯛꯕꯥꯡ ꯚꯤꯗꯤꯑꯣꯁꯦ ꯑꯗꯨꯝ ꯅꯝꯅꯉꯥꯏ ꯍꯣꯠꯅꯖꯔꯛꯑꯒꯦ ꯃꯌꯥꯝ ꯂꯦꯞꯄ ꯂꯩꯇꯅ ꯊꯕꯛ ꯏꯪꯈꯥꯡ ꯈꯔ ꯑꯆꯤꯟ ꯑꯔꯥꯛ ꯈꯔ ꯂꯩꯕꯗꯒꯤ ꯃꯈꯥ ꯇꯥꯅ ꯐꯖꯅ ꯅꯝꯕ ꯉꯝꯍꯧꯗ꯭ꯔꯦ ꯃꯈꯥ ꯇꯥꯕꯗꯒꯤꯗꯤ ꯆꯥꯡ ꯅꯥꯏꯅ ꯃꯨꯛꯕꯥꯡ ꯚꯤꯗꯤꯑꯣꯁꯦ ꯑꯩ ꯅꯝꯗꯨꯅ ꯊꯥꯒꯠꯄ ꯉꯝꯕ ꯑꯣꯏꯖꯔꯒꯦ ꯃꯌꯥꯝꯅꯁꯨ ꯁꯞꯄꯣꯔꯠ ꯇꯧꯕꯤꯔꯝꯕ ꯃꯌꯥꯝ ꯑꯗꯨꯝ ꯌꯥꯔꯦ ꯃꯊꯦꯜꯁꯤꯡꯁꯤ ꯑꯗꯨꯝ ꯂꯧꯈꯠꯄ ꯑꯗꯨꯝ ꯌꯥꯔꯦ ꯃꯌꯥꯝ
모로키디 마이젤레 맴 모로만 사래 làm sao cái gọi chắc nó hợp thôi kìa mẹ thùng mà nó cái thùng với thùng khác ai 맴 모로니 식빵 농드라인부터 돌아보네 잘 바니롬 많이 잘해 맴 싸방 없더래 단자하자 게임을 때는 뭐 무슨 먹던 또 그래
ꯌꯥꯗ꯭ꯔꯦ ꯃꯌꯥꯝ ꯀꯔꯤ ꯃꯣꯔꯣꯛ ꯈꯨꯆꯥꯡ ꯈꯪꯗ꯭ꯔꯦ ꯊꯨꯝ ꯉꯥꯛꯇ ꯊꯨꯝ ꯉꯥꯛꯇ ꯊꯝꯃꯒ ꯃꯇꯧ ꯁꯨꯝ ꯇꯧꯗꯅ ꯉꯁꯤ ꯃꯨꯛꯕꯥꯡꯁꯦ ꯁ꯭ꯋꯥꯏ ꯃꯇꯥꯡꯗ ꯂꯣꯏꯁꯤꯟꯖꯔꯦ ꯚꯥꯏ